90%ꯇꯁꯨ ꯁꯥꯐꯅꯤ ꯍꯥꯏꯕꯒꯤ ꯋꯥꯈꯜꯗꯅꯤ꯫ ꯄꯨꯝꯅꯃꯛ ꯏꯝꯄꯣꯔꯇꯦꯟꯅꯤ꯫ ꯈꯔꯅ ꯈꯖꯤꯛ ꯍꯦꯟꯅ ꯏꯝꯄꯣꯔꯇꯦꯟ ꯑꯣꯏꯕ, ꯈꯔꯅ ꯈꯖꯤꯛ ꯋꯥꯠꯅ ꯏꯝꯄꯣꯔꯇꯦꯟ ꯑꯣꯏꯕ꯫ ꯑꯗꯨꯒ ꯑꯩꯈꯣꯏꯅ ꯍꯟꯗꯛ ꯗꯤꯁꯦꯝꯕꯔꯒꯤ ꯇꯥꯔꯤꯛ 10ꯗ ꯏꯗꯨꯀꯦꯁꯟ ꯗꯤꯄꯥꯔꯠꯃꯦꯟꯒ ꯎꯅꯖꯔꯨꯕꯁꯦ, ꯑꯩꯈꯣꯏꯒꯤ ꯃꯦꯗꯤꯌꯝ ꯑꯣꯐ ꯏꯟꯁꯇ꯭ꯔꯛꯁꯟꯁꯦ ꯃꯁꯦ ꯍꯤꯡꯗ꯭ꯔꯒꯗꯤ ꯑꯩꯈꯣꯏꯅ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯐꯪꯉꯒꯁꯨ ꯀꯔꯤ ꯀꯥꯟꯅꯅꯤ ꯍꯥꯏꯕꯒꯤ ꯑꯩꯈꯣꯏꯅ ꯃꯦꯗꯤꯌꯝ ꯑꯣꯐ ꯏꯟꯁꯇ꯭ꯔꯛꯁꯟꯁꯦ ꯃꯅꯤꯄꯨꯔꯤ ꯃꯦꯗꯤꯌꯝꯒꯤ ꯁ꯭ꯀꯨꯜꯁꯦ ꯀꯔꯝꯅ ꯍꯦꯟꯒꯠꯍꯟꯒꯅꯤ, ꯃꯥꯒꯤ LP ꯁ꯭ꯀꯨꯜꯒꯤ ꯑꯣꯖꯥꯁꯤꯡ ꯍꯥꯡꯉꯤꯕꯁꯤꯡꯁꯤ ꯀꯔꯝꯅ ꯍꯥꯞꯀꯅꯤ, ME school ꯑꯣꯖꯥꯁꯤꯡ ꯍꯥꯡꯉꯤꯕꯁꯤ ꯀꯔꯝꯅ ꯍꯥꯞꯀꯅꯤ, ꯍꯥꯏ ꯁ꯭ꯀꯨꯜ ꯑꯣꯖꯥꯁꯤꯡ ꯀꯔꯝꯅ ꯍꯥꯞꯀꯅꯤ, ꯀꯣꯂꯦꯖꯀꯤ ꯑꯣꯖꯥꯁꯤꯡ ꯚꯦꯀꯦꯟ ꯄꯣꯁ ꯄ꯭ꯔꯣꯚꯤꯟꯁꯤꯌꯦꯂꯥꯏꯁ ꯑꯣꯏꯔꯒ ꯚꯦꯀꯦꯟ ꯑꯣꯏꯕꯤꯗꯕ ꯀꯣꯂꯦꯖꯇ ꯃꯅꯤꯄꯨꯔꯤ ꯂꯦꯡꯒ꯭ꯋꯦꯖ ꯑꯣꯖꯥ